ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯃꯅꯤꯄꯨꯔ ꯑꯃꯁꯨꯡ ꯂꯩꯕꯥꯛ ꯑꯁꯤꯅ ꯆꯥꯎꯈꯠꯂꯛꯄꯒꯤ ꯂꯝꯕꯤꯗ NIT ꯃꯅꯤꯄꯨꯔꯅ ꯆꯥꯎꯔꯕ ꯊꯧꯗꯥꯡ ꯌꯥꯔꯤ꯫ ꯏꯝꯐꯥꯜꯒꯤ ꯁꯤꯇꯤ ꯀꯟꯚꯦꯟꯁꯟ ꯁꯦꯟꯇꯔꯗ ꯉꯁꯤ ꯄꯥꯡꯊꯣꯛꯈꯤꯕ NIT ꯃꯅꯤꯄꯨꯔꯒꯤ 13ꯁꯨꯕ ꯀꯟꯚꯣꯀꯦꯁꯟꯗ ꯁꯔꯨꯛ ꯌꯥꯔꯗꯨꯅ ꯃꯨꯈ꯭ꯌ ꯃꯟꯇ꯭ꯔꯤꯅ ꯍꯥꯏ, NIT ꯃꯅꯤꯄꯨꯔꯒꯤ ꯄꯔꯃꯥꯅꯦꯟꯠ ꯀꯦꯝꯄꯁ ꯑꯃ ꯊꯝꯅꯅꯕ ꯔꯥꯖ꯭ꯌ ꯁꯔꯀꯥꯔꯅ ꯑꯆꯦꯠꯄ ꯐꯤꯔꯦꯞ ꯑꯃꯒ ꯂꯣꯏꯅꯅ ꯀꯟꯅ ꯍꯣꯠꯅꯔꯤ꯫ ꯀꯨꯝꯖꯥ 2047 ꯐꯥꯎꯕꯒꯤ ꯃꯅꯨꯡꯗ ꯚꯥꯔꯠꯄꯨ ꯆꯥꯎꯈꯠꯂꯕ ꯂꯩꯕꯥꯛ ꯑꯃ ꯑꯣꯏꯍꯟꯅꯕ ꯆꯪꯁꯤꯜꯂꯤꯕ ꯈꯣꯡꯖꯪ ꯑꯁꯤꯗ ꯇꯦꯛꯅꯤꯀꯦꯜ ꯏꯖꯨꯀꯦꯁꯟ ꯍꯥꯏꯕꯁꯤ ꯌꯥꯝꯅ ꯃꯔꯨ ꯑꯣꯏ ꯍꯥꯏꯔꯗꯨꯅ ꯃꯨꯈ꯭ꯌ ꯃꯟꯇ꯭ꯔꯤꯅ ꯍꯥꯏ, ꯏꯟꯖꯤꯅꯤꯌꯥꯔꯤꯡꯒꯤ ꯇꯣꯉꯥꯟ ꯇꯣꯉꯥꯟꯕ ꯁ꯭ꯇ꯭ꯔꯤꯝꯁꯤꯡꯗ ꯄꯥꯁ ꯇꯧꯔꯛꯂꯕ ꯒ꯭ꯔꯦꯖꯨꯋꯦꯠꯁꯤꯡꯅ ꯖꯥꯇꯤ ꯑꯃꯕꯨ ꯍꯦꯟꯅ ꯃꯄꯥꯡꯒꯜ ꯀꯟꯈꯠꯍꯟꯕ ꯑꯃꯗꯤ ꯆꯥꯎꯈꯠꯍꯟꯕꯗ ꯆꯥꯎꯔꯕ ꯊꯧꯗꯥꯡ ꯂꯩ꯫ ꯃꯍꯥꯛꯅ ꯍꯥꯏ, NIT Manipur ꯑꯁꯤ ꯑꯋꯥꯡ ꯅꯣꯡꯄꯣꯛ ꯂꯝꯗꯝꯗ ꯃꯆꯤꯟ ꯇꯨꯝꯈꯠꯂꯛꯂꯤꯕ ꯇꯦꯛꯅꯤꯀꯦꯜ ꯏꯟꯁꯇꯤꯇ꯭ꯌꯨꯠ ꯑꯃ ꯑꯣꯏꯔꯛꯂꯤ꯫ ꯏꯟꯁꯇꯤꯇ꯭ꯌꯨꯠ ꯑꯁꯤꯗꯒꯤ ꯃꯍꯩ ꯇꯝꯕ ꯂꯣꯏꯔꯕ ꯃꯍꯩꯔꯣꯏꯁꯤꯡꯅ ꯕꯤꯛꯁꯤꯠ ꯚꯥꯔꯠ ꯑꯃꯗꯤ ꯕꯤꯛꯁꯤꯠ ꯃꯅꯤꯄꯨꯔ ꯑꯣꯏꯍꯟꯅꯕꯒꯤ ꯂꯝꯕꯤꯗ ꯊꯧꯗꯥꯡ ꯂꯧꯅꯅꯕꯁꯨ ꯃꯨꯈ꯭ꯌ ꯃꯟꯇ꯭ꯔꯤꯅ ꯇꯛꯁꯤꯟꯈꯤ꯫ All Manipur United Clubs Organisation, ꯑꯃꯨꯀꯣꯒꯤ 29ꯁꯨꯕ ꯃꯅꯤꯄꯨꯔ ꯏꯟꯇꯤꯒ꯭ꯔꯤꯇꯤ ꯗꯦ ꯉꯁꯤ ꯏꯝꯐꯥꯜꯗ ꯄꯥꯡꯊꯣꯛꯈ꯭ꯔꯦ꯫ ꯏꯪ 1987ꯀꯤ ꯑꯣꯒꯁ ꯇꯥꯡ 4ꯗ ꯃꯤꯑꯣꯏ ꯂꯥꯈ 5 ꯔꯣꯝꯅ ꯁꯔꯨꯛ ꯌꯥꯗꯨꯅ ꯏꯝꯐꯥꯜꯗ ꯆꯠꯈꯤꯕ ꯃꯅꯤꯄꯨꯔꯒꯤ ꯑꯄꯨꯟꯕꯒꯤ ꯁꯛꯇꯝ ꯑꯃꯗꯤ ꯉꯝꯈꯩ ꯉꯥꯛꯄꯒꯤ ꯈꯣꯡꯆꯠ ꯑꯗꯨꯕꯨ ꯅꯤꯡꯁꯤꯡꯗꯨꯅ ꯉꯁꯤꯒꯤ ꯊꯧꯔꯝ ꯑꯁꯤ ꯄꯥꯡꯊꯣꯛꯄꯅꯤ꯫ ꯊꯧꯔꯝ ꯑꯗꯨꯗ ꯑꯃꯨꯀꯣ ꯑꯃꯗꯤ ꯂꯨꯞ ꯑꯁꯤꯒ ꯆꯠꯃꯤꯟꯅꯔꯤꯕ ꯇꯣꯉꯥꯟ ꯇꯣꯉꯥꯟꯕ ꯂꯨꯞꯁꯤꯡꯒꯤ ꯃꯤꯍꯨꯠꯁꯤꯡ ꯁꯔꯨꯛ ꯌꯥꯈꯤ꯫ ꯅꯨꯃꯤꯠ ꯑꯁꯤꯒ ꯃꯔꯤ ꯂꯩꯅꯅ ꯃꯅꯤꯄꯨꯔ ꯁ꯭ꯇꯦꯠ ꯃ꯭ꯌꯨꯖꯤꯌꯝꯒꯤ ꯃꯅꯥꯛꯇ ꯂꯩꯕ ꯃꯅꯤꯄꯨꯔ ꯏꯟꯇꯤꯒ꯭ꯔꯤꯇꯤ ꯄꯤꯂꯔꯗ ꯉꯁꯤ ꯑꯌꯨꯛ ꯃꯤꯌꯥꯝꯅ ꯍꯩꯀꯠ ꯂꯩꯀꯠ ꯇꯝꯈꯤ꯫ ꯇꯨꯡꯗ ꯃꯤꯌꯥꯝꯒꯤ ꯃꯤꯐꯝ ꯑꯃ ꯀ꯭ꯋꯥꯀꯩꯊꯦꯜ ꯑꯈꯥꯝ ꯂꯩꯀꯥꯏꯗ ꯂꯩꯕ ꯀꯝꯃꯨꯅꯤꯇꯤ ꯍꯣꯜꯗ ꯄꯥꯡꯊꯣꯛꯈꯤ꯫ ꯏꯝꯐꯥꯜ ꯏꯁꯀꯤ ꯁꯣꯝꯕꯨꯡꯗ ꯂꯩꯕ ꯕꯤꯔꯃꯣꯍꯟ ꯀꯣꯂꯦꯖ, ꯖꯤꯔꯤꯕꯥꯝꯒꯤ ꯍꯤꯜ ꯒꯥꯔꯗ ꯀꯝꯃꯨꯅꯤꯇꯤ ꯍꯣꯜ ꯑꯃꯁꯨꯡ ꯊꯧꯕꯥꯜꯗꯁꯨ ꯉꯁꯤ 29ꯁꯨꯕ ꯃꯅꯤꯄꯨꯔ ꯏꯟꯇꯤꯒ꯭ꯔꯤꯇꯤ ꯗꯦꯒꯤ ꯊꯧꯔꯝꯁꯤꯡ ꯄꯥꯡꯊꯣꯛꯅꯈꯤ꯫ ꯕꯤꯁꯅꯨꯄꯨꯔ ꯖꯤꯂꯥꯒꯤ ꯃꯣꯏꯔꯥꯡ ꯄꯨꯂꯤꯁ ꯁ꯭ꯇꯦꯁꯟꯒꯤ ꯃꯅꯨꯡ ꯆꯟꯕ ꯁꯦꯟꯗ꯭ꯔꯥ ꯍꯤꯜ ꯑꯦꯔꯤꯌꯥꯗ ꯂꯩꯕ ꯂꯣꯛꯇꯥꯛ ꯄꯥꯠꯀꯤ ꯐꯨꯝꯗꯤ ꯃꯔꯛꯇꯒꯤ ꯁꯦꯀ꯭ꯌꯨꯔꯤꯇꯤ ꯐꯣꯔꯁꯅ ꯉꯁꯤ ꯅꯣꯡꯃꯩ 20 ꯌꯥꯎꯅ ꯌꯥꯝꯂꯕ ꯈꯨꯠꯁꯨ ꯈꯨꯠꯂꯥꯏꯁꯤꯡ ꯐꯥꯒꯠꯂꯦ꯫ ꯃꯅꯤꯄꯨꯔ ꯄꯨꯂꯤꯁꯀꯤ ꯄꯥꯎꯅ ꯍꯥꯏ, ꯐꯥꯒꯠꯂꯕ ꯈꯨꯠꯂꯥꯏꯁꯤꯡ ꯑꯗꯨꯒꯤ ꯃꯅꯨꯡꯗ .32ꯒꯤ ꯄꯤꯁꯇꯣꯜ ꯑꯃ, SBBL ꯅꯣꯡꯃꯩ ꯑꯃ, .22ꯒꯤ ꯕꯣꯜꯠ ꯑꯦꯛꯁꯟ ꯔꯥꯏꯐꯜ ꯑꯃ, ꯃꯦꯒꯥꯖꯤꯟ ꯌꯥꯎꯕ ꯖꯦꯐꯔꯁꯟ ꯔꯥꯏꯐꯜ ꯑꯃ, ꯃꯦꯒꯥꯖꯤꯟ ꯌꯥꯎꯕ ꯂꯣꯀꯦꯜ ꯃꯦꯗ CMG ꯀꯔꯕꯥꯏꯟ ꯃꯥꯄꯟ, ꯃꯦꯒꯥꯖꯤꯟ ꯌꯥꯎꯕ ꯂꯣꯀꯦꯜ ꯃꯦꯗ MP5 ꯑꯅꯤ, ꯂꯣꯀꯦꯜ ꯃꯦꯗ ꯂꯦꯊꯣꯠ ꯒꯟ ꯑꯍꯨꯝ, IED packet ꯇꯔꯨꯛ ꯑꯃꯁꯨꯡ ꯑꯇꯩ ꯄꯣꯠꯂꯝ ꯀꯌꯥ ꯌꯥꯎꯔꯤ꯫ ꯑꯃꯔꯣꯝꯗ, ꯃꯅꯤꯄꯨꯔ ꯄꯨꯂꯤꯁꯅ ꯉꯁꯤ ꯇꯃꯦꯡꯂꯣꯡ ꯖꯤꯂꯥꯒꯤ ꯃꯅꯨꯡ ꯆꯟꯕ ꯀꯩꯃꯥꯏ ꯄꯨꯂꯤꯁ ꯁ꯭ꯇꯦꯁꯟꯒꯤ ꯃꯈꯥꯗ ꯂꯩꯕ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯒꯤ ꯁꯤꯕꯤꯂꯣꯡꯗꯒꯤ NSCN-IMꯒꯤꯅꯤ ꯍꯥꯏꯅ ꯆꯤꯡꯅꯕ ꯃꯤꯑꯣꯏ ꯑꯅꯤ ꯐꯥꯔꯦ꯫ ꯃꯈꯣꯏꯗꯒꯤ ꯀꯥꯔꯇ꯭ꯔꯤꯖ ꯕꯨꯂꯦꯠ ꯑꯃ, ꯁꯦꯜ ꯑꯣꯏꯅ ꯂꯨꯄꯥ 22,000 ꯑꯃꯁꯨꯡ ꯕꯥꯎꯐꯦꯡ ꯔꯦꯗꯤꯑꯣ ꯁꯦꯠ ꯑꯅꯤ ꯐꯪꯂꯦ꯫ ꯃꯈꯣꯏ ꯑꯅꯤꯃꯛ ꯃꯤꯌꯥꯝꯗꯒꯤ ꯅꯝꯗꯨꯅ ꯁꯦꯜ ꯈꯥꯏꯕꯗ ꯆꯦꯟꯅꯕ ꯃꯤꯁꯛꯅꯤ ꯍꯥꯏꯔꯤ꯫ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ P ꯄ꯭ꯔꯦꯃꯥꯅꯟꯗꯅ ꯂꯨꯆꯤꯡꯕ ꯃꯤꯍꯨꯠ ꯀꯥꯡꯕꯨ ꯑꯃꯅ ꯅꯨꯃꯤꯠ 3ꯅꯤ ꯆꯨꯞꯅ ꯖꯤꯔꯤꯕꯥꯝꯒꯤ ꯃꯤꯌꯥꯝꯒ ꯎꯅꯕꯒꯤ ꯊꯧꯔꯝ ꯉꯁꯤ ꯂꯣꯏꯈ꯭ꯔꯦ꯫ ꯃꯤꯍꯨꯠ ꯀꯥꯡꯕꯨ ꯑꯗꯨꯅ ꯉꯁꯤ ꯑꯌꯨꯛꯁꯨ ꯖꯤꯔꯤꯕꯥꯝꯒꯤ ꯇꯣꯉꯥꯟ ꯇꯣꯉꯥꯟꯕ ꯀꯥꯡꯂꯨꯞ ꯐꯨꯔꯨꯞꯁꯤꯡꯒꯤ ꯂꯨꯆꯤꯡꯕꯁꯤꯡꯒ ꯎꯅꯗꯨꯅ ꯋꯥꯔꯤ ꯁꯥꯅꯈꯤ꯫ ꯉꯁꯤ ꯅꯨꯡꯊꯤꯜꯅ ꯖꯤꯔꯤꯕꯥꯝꯗ ꯂꯩꯕ BJPꯒꯤ ꯀꯥꯔꯌꯀꯔꯇꯥꯁꯤꯡꯒ ꯎꯅꯗꯨꯅ ꯋꯥꯔꯤ ꯁꯥꯅꯈꯤ꯫ DIPRꯅ ꯁꯤꯟꯗꯨꯅ ꯂꯦꯞꯇꯅ ꯆꯠꯊꯔꯤꯕ ꯃꯤꯠ ꯗ ꯄ꯭ꯔꯦꯁꯀꯤ ꯊꯧꯔꯝꯗ ꯉꯁꯤ OBC, schedule ꯀꯥꯁ ꯑꯃꯗꯤ ꯃꯥꯏꯅꯣꯔꯤꯇꯤ ꯑꯦꯐꯤꯌꯔꯁꯀꯤ ꯗꯤꯔꯦꯛꯇꯔ ꯌꯨꯝꯅꯥꯝ ꯁꯨꯔꯖꯅ ꯂꯨꯆꯤꯡꯕ ꯃꯤꯍꯨꯠ ꯀꯥꯡꯕꯨꯒ ꯄꯥꯎꯃꯤꯁꯤꯡꯒ ꯎꯅꯗꯨꯅ ꯋꯥꯔꯤ ꯁꯥꯅꯈꯤ꯫ ꯀꯨꯝꯖꯥ 2025-26ꯀꯤ ꯑꯣꯏꯅ ꯖꯦꯅꯔꯦꯜ, OBC, schedule ꯀꯥꯁ ꯑꯃꯁꯨꯡ IDPꯁꯤꯡ ꯌꯥꯎꯅ ꯄꯨꯟꯅ ꯕꯦꯅꯤꯐꯤꯁꯔꯤ 1,363ꯗ ꯈꯨꯗꯣꯡꯆꯥꯕꯁꯤꯡ ꯐꯪꯍꯟꯈ꯭ꯔꯦ ꯍꯥꯏꯅꯁꯨ ꯗꯥꯏꯔꯦꯛꯇꯔꯅ ꯐꯣꯡꯗꯣꯛꯈꯤ꯫ Registration of Births and Deaths Amendment Bill 2026 ꯉꯁꯤ ꯁꯪꯁꯗꯅ ꯄꯥꯁ ꯇꯧꯈ꯭ꯔꯦ꯫ ꯕꯤꯜ ꯑꯁꯤ ꯉꯁꯤ ꯔꯥꯖ꯭ꯌ ꯁꯚꯥꯅ ꯑꯌꯥꯕ ꯄꯤꯈꯤ, ꯑꯗꯨꯒ ꯂꯣꯛ ꯁꯚꯥꯗꯗꯤ ꯕꯤꯜ ꯑꯁꯤ ꯍꯥꯟꯅꯅ ꯄꯥꯁ ꯇꯧꯈ꯭ꯔꯕꯅꯤ꯫ ꯔꯥꯖ꯭ꯌ ꯁꯚꯥꯗ ꯒ꯭ꯔꯤꯍ ꯔꯥꯖ꯭ꯌ ꯃꯟꯇ꯭ꯔꯤ ꯅꯤꯇ꯭ꯌꯥꯅꯟꯗ ꯔꯥꯏꯅ Births and Deaths Act 1969 ꯁꯦꯝꯗꯣꯛꯅꯕꯒꯤ bill ꯑꯁꯤ ꯄꯨꯈꯠꯂꯛꯈꯤ꯫ ꯑꯅꯧꯕ ꯕꯤꯜ ꯑꯁꯤꯗ ꯄꯣꯛꯄ ꯑꯃꯁꯨꯡ ꯁꯤꯕꯒꯤ ꯔꯦꯖꯤꯁꯇ꯭ꯔꯦꯁꯟ ꯊꯤꯟꯊꯕ ꯇꯧꯗꯅ ꯁꯣꯏꯗꯅ ꯇꯧꯍꯟꯅꯕ ꯋꯥꯐꯝꯁꯤꯡ ꯌꯥꯎꯔꯤ꯫ ꯄꯣꯛꯄ ꯑꯃꯁꯨꯡ ꯁꯤꯕꯒꯤ ꯔꯦꯖꯤꯁꯇ꯭ꯔꯦꯁꯟ ꯆꯍꯤ 1 ꯅꯠꯇ꯭ꯔꯒ ꯃꯁꯤꯗꯒꯤ ꯍꯦꯟꯅ ꯊꯦꯡꯊꯅ ꯇꯧꯔꯕꯗꯤ ꯃꯔꯤ ꯂꯩꯅꯕ District Magistrate, Sub Divisional Magistrate ꯅꯠꯇ꯭ꯔꯒ ꯑꯦꯛꯖꯤꯀ꯭ꯌꯨꯇꯤꯚ ꯃꯦꯖꯤꯁꯇ꯭ꯔꯦꯠꯁꯤꯡꯒꯤ ꯑꯌꯥꯕ ꯂꯧꯒꯗꯕꯅꯤ ꯍꯥꯏꯔꯤ꯫ ꯒ꯭ꯔꯤꯍ ꯃꯟꯇ꯭ꯔꯤ ꯑꯃꯤꯠ ꯁꯥꯍꯅ ꯍꯥꯏꯔꯤ, ꯀꯨꯝꯖꯥ 2021ꯗꯒꯤ 2026 ꯐꯥꯎꯕꯒꯤ ꯃꯅꯨꯡꯗ ꯃꯤꯆꯦꯜ ꯑꯣꯏꯈ꯭ꯔꯕ ꯀ꯭ꯔꯤꯃꯤꯅꯦꯜ 294 ꯇꯣꯉꯥꯟ ꯇꯣꯉꯥꯟꯕ ꯂꯩꯕꯥꯛ 36ꯇꯒꯤ ꯂꯩꯕꯥꯛ ꯑꯁꯤꯗ ꯄꯨꯔꯛꯄ ꯉꯝꯂꯦ꯫ ꯁ꯭ꯔꯤ ꯁꯥꯍꯅ ꯍꯥꯏ, ꯀꯨꯝꯖꯥ 2018ꯗ ꯁꯦꯝꯈꯤꯕ ꯐ꯭ꯌꯨꯒꯤꯇꯤꯚ ꯏꯀꯣꯅꯣꯃꯤꯛ ꯑꯣꯐꯦꯟꯗꯔꯁ ꯑꯦꯛꯀꯤ ꯃꯈꯥꯗ ꯃꯤꯆꯦꯜ ꯑꯣꯏꯈ꯭ꯔꯕ ꯃꯤꯑꯣꯏꯁꯤꯡ ꯑꯗꯨꯕꯨ ꯂꯩꯕꯥꯛ ꯑꯁꯤꯗ ꯄꯨꯔꯛꯄꯒꯤ ꯆꯥꯡ ꯍꯦꯟꯒꯠꯂꯛꯂꯤ꯫ ꯇꯦꯛꯅꯣꯂꯣꯖꯤ ꯑꯃꯁꯨꯡ ꯏꯟꯇꯦꯂꯤꯖꯦꯟꯁꯀꯤ ꯊꯕꯛ ꯍꯦꯟꯒꯠꯍꯟꯗꯨꯅ ꯑꯁꯤꯒꯨꯝꯕ ꯃꯤꯆꯦꯜ ꯑꯣꯏꯈ꯭ꯔꯕ ꯀ꯭ꯔꯤꯃꯤꯅꯦꯜꯁꯤꯡ ꯑꯁꯤ ꯄꯨꯔꯛꯄꯒꯤ ꯊꯕꯛꯇ ꯈꯨꯃꯥꯡ ꯆꯥꯎꯁꯤꯟꯅ ꯆꯪꯁꯤꯜꯂꯛꯂꯤ꯫ ꯀꯨꯝꯖꯥ 2014ꯒꯤ ꯃꯃꯥꯡꯗꯒꯤ ꯚꯥꯔꯠꯅ ꯂꯩꯕꯥꯛ 37 ꯈꯛꯇꯗ ꯑꯦꯛꯁꯇ꯭ꯔꯥꯗꯤꯁꯟ ꯇ꯭ꯔꯤꯇꯤ ꯇꯧꯅꯔꯝꯃꯤ꯫ ꯄꯥꯎ ꯂꯣꯏꯖꯔꯦ꯫